ꯍꯦꯜꯂꯣ ꯐ꯭ꯔꯦꯟ, ꯃꯅꯤꯄꯨꯔ ꯃꯤꯗꯤꯌꯥꯗ ꯃꯌꯥꯝꯕꯨ ꯇꯔꯥꯝꯅ ꯑꯣꯛꯆꯔꯤ꯫ ꯉꯁꯤ ꯆꯦꯅꯦꯜ ꯑꯁꯤꯅ ꯊꯥꯒꯠꯆꯔꯤꯕ ꯚꯤꯗꯤꯑꯣ ꯑꯁꯤ ꯑꯩꯍꯥꯛꯅ ꯃꯃꯥꯡꯗ ꯊꯥꯒꯠꯈꯤꯕ ꯚꯤꯗꯤꯑꯣ ꯍꯥꯏꯕ ꯇꯥꯔꯦ꯫ ꯍꯥꯏꯕꯗꯤ "How to become a YouTuber" ꯍꯥꯏꯕꯒꯤ ꯃꯇꯥꯡꯗ ꯑꯩꯈꯣꯏꯒꯤ ꯌꯨꯇꯨꯕꯁꯦ ꯀꯔꯝꯅ, ꯃꯤꯑꯣꯏ ꯑꯃꯅ ꯌꯨꯇꯨꯕ ꯀꯃꯥꯏꯅ ꯍꯥꯡꯒꯗꯒꯦ ꯍꯥꯏꯕꯒꯤ ꯃꯇꯥꯡꯗ ꯆꯥꯎꯔꯥꯛꯄ ꯑꯃ ꯊꯥꯒꯠꯈꯤꯕꯅꯦ꯫ ꯑꯗꯨꯗ ꯑꯩꯈꯣꯏꯒꯤ ꯚ꯭ꯌꯨꯋꯔꯁꯤꯡꯅ ꯀꯃꯦꯟ ꯈꯔ ꯄꯤꯔꯛꯑꯦ, ꯃꯗꯨꯗꯤ ꯆꯦꯅꯦꯜꯁꯦ ꯑꯩꯈꯣꯏ ꯀꯃꯥꯏꯅ ꯍꯥꯡꯒꯗꯒꯦ ꯍꯥꯏꯕꯒꯤ ꯃꯑꯣꯡꯗ꯫ ꯑꯗꯨꯅ ꯍꯥꯏꯔꯤꯕ ꯚꯤꯗꯤꯑꯣ ꯉꯁꯤꯒꯤ ꯊꯥꯒꯠꯆꯔꯤꯕꯁꯦ ꯑꯩꯈꯣꯏꯒꯤ ꯌꯨꯇꯨꯕ ꯆꯦꯅꯦꯜ ꯍꯥꯡꯕꯒꯤ ꯃꯔꯝꯗꯅꯤ꯫ ꯑꯗꯨꯅ ꯚ꯭ꯌꯨꯋꯔꯁꯤꯡꯅ ꯃꯤꯠꯌꯦꯡ ꯇꯥꯕꯤꯒꯅꯤ꯫ ꯆꯦꯅꯦꯜ ꯑꯃ ꯍꯥꯡꯒꯦ ꯍꯥꯏ ꯇꯥꯔꯗꯤ ꯑꯩꯈꯣꯏꯒꯤ ꯌꯨꯇꯨꯕꯁꯦ ꯑꯩꯈꯣꯏꯒꯤ ꯏꯃꯦꯜ, ꯖꯤꯃꯦꯜ ꯑꯦꯀꯥꯎꯟ ꯑꯃ ꯆꯪꯉꯤ꯫ ꯖꯤꯃꯦꯜ ꯑꯦꯀꯥꯎꯟ ꯍꯥꯟꯅ ꯑꯃ ꯂꯩꯖꯕ ꯑꯣꯏꯇꯥꯔꯒꯗꯤ ꯑꯩꯈꯣꯏꯅ ꯌꯨꯇꯨꯕꯇ ꯆꯪꯕ ꯃꯇꯝꯗ ꯍꯥꯏꯇꯥꯔꯦ, ꯌꯨꯇꯨꯕꯀꯤ ꯋꯦꯕꯁꯥꯏꯠ ꯆꯪꯕ ꯃꯇꯝꯗ ꯑꯣꯇꯣꯃꯦꯇꯤꯀꯦꯂꯤ ꯃꯥꯁꯦ ꯑꯗꯨꯝ ꯁꯦꯝꯃꯒ ꯂꯩꯔꯝꯃꯅꯤ꯫ ꯑꯗꯣ ꯆꯦꯅꯦꯜꯗꯨꯒꯤ ꯃꯃꯤꯡ ꯀꯔꯤ ꯀꯔꯥ ꯑꯩꯈꯣꯏꯅ ꯍꯥꯞꯆꯤꯟꯒꯗꯧꯅꯦ꯫ ꯑꯗꯨꯒ ꯑꯩꯈꯣꯏꯒꯤ ꯖꯤꯃꯦꯜ ꯑꯦꯀꯥꯎꯟ ꯂꯩꯇꯕꯁꯤꯡꯒꯤꯁꯦ ꯑꯩꯈꯣꯏꯒꯤ ꯖꯤꯃꯦꯜ ꯑꯦꯀꯥꯎꯟ ꯑꯃ ꯍꯥꯡꯕ ꯑꯃ ꯗꯔꯀꯥꯔ ꯂꯩ ꯍꯥꯏꯕ ꯇꯥꯔꯦ꯫ ꯃꯗꯨꯒꯤ ꯄ꯭ꯔꯣꯁꯦꯁꯇꯣ ꯑꯩ ꯃꯌꯥꯝꯗ ꯑꯩ ꯆꯥꯎꯔꯥꯛꯄ ꯁꯨꯝ ꯍꯥꯏꯖꯒꯦ, ꯃꯌꯥꯝ ꯃꯤꯠꯌꯦꯡ ꯇꯥꯃꯤꯟꯅꯁꯤ꯫ ꯑꯗꯨꯒ ꯑꯩꯅ ꯉꯁꯤ ꯁꯦꯝꯖꯒꯗꯧꯔꯤꯕꯁꯦ ꯑꯩꯈꯣꯏꯒꯤ PCꯒꯤ ꯍꯥꯏꯕꯗꯤ ꯂꯦꯞꯇꯣꯞꯀꯤ ꯃꯇꯦꯡꯅ ꯑꯩ ꯁꯦꯝꯖꯒꯦ꯫ ꯑꯗꯣ ꯃꯣꯕꯥꯏꯜꯗ ꯇꯧꯔꯁꯨ ꯌꯥꯝꯅ ꯀꯣꯝꯃꯦ ꯍꯥꯏꯇꯥꯔꯦ꯫ ꯃꯣꯕꯥꯏꯜꯗꯁꯨ ꯑꯩꯈꯣꯏꯒꯤ ꯌꯨꯇꯨꯕꯀꯤ ꯁꯣꯐꯋꯦꯌꯔ ꯑꯃ ꯂꯩꯖꯩ, ꯑꯗꯨꯒꯤ ꯁꯣꯐꯋꯦꯌꯔꯗꯨ ꯆꯪꯉꯒ ꯑꯗꯨꯝ ꯌꯥꯕꯅꯤ꯫ ꯑꯗꯣ ꯉꯁꯤ ꯑꯩꯅ ꯁꯦꯝꯖꯒꯗꯣꯏꯁꯦ ꯑꯩꯈꯣꯏ ꯂꯦꯞꯇꯣꯞ ꯑꯃꯒꯤ ꯃꯇꯦꯡꯅ ꯁꯦꯝꯖꯒꯗꯕꯅꯤ꯫ ꯃꯌꯥꯝ ꯃꯤꯠꯌꯦꯡ ꯇꯥꯃꯤꯟꯅꯁꯤ꯫ ꯍꯧꯖꯤꯛ ꯑꯩꯅ ꯍꯥꯡꯖꯔꯤꯕꯁꯦ ꯑꯩꯈꯣꯏꯒꯤ, ꯑꯩꯒꯤ PCꯁꯤꯗ ꯑꯩꯅ ꯍꯥꯡꯉꯤ ꯑꯩꯈꯣꯏꯒꯤ ꯌꯨꯇꯨꯕ, www.youtube.comꯁꯦ, youtube.com ꯆꯪꯉꯦ꯫ ꯑꯗꯨꯒ ꯁꯣꯝ ꯅꯥꯀꯟꯗ ꯑꯩꯈꯣꯏꯒꯤ ꯁꯥꯏꯟ ꯏꯟ ꯑꯅ ꯑꯃ ꯂꯩꯁꯦ, ꯁꯥꯏꯟ ꯏꯟ ꯆꯪꯕꯅꯤ꯫ ꯁꯥꯏꯟ ꯏꯟ ꯆꯪꯕꯁꯤꯗ ꯑꯩꯒꯤ ꯏꯃꯦꯜ ꯑꯦꯀꯥꯎꯟꯁꯦ ꯑꯩꯅ ꯀꯩꯅꯣ ꯁꯦꯝꯗ꯭ꯔꯦ ꯍꯥꯏꯅ ꯂꯧꯔꯁꯦ꯫ ꯑꯗꯨ ꯑꯣꯏꯇꯥꯔꯗꯤ ꯀꯩꯗꯧꯕ ꯇꯥꯔꯦ? ꯍꯥꯏꯗꯤ ꯏꯃꯦꯜ ꯑꯦꯀꯥꯎꯟ ꯑꯃ ꯍꯥꯡꯕ ꯑꯃ ꯗꯔꯀꯥꯔ ꯂꯩ ꯍꯥꯏꯕ ꯇꯥꯔꯦ꯫ ꯑꯗꯣ ꯏꯃꯦꯜ ꯑꯦꯀꯥꯎꯟ ꯑꯃ ꯍꯥꯡꯒꯗꯧꯕꯅꯤ꯫ ꯑꯗꯨ ꯅꯠꯇ꯭ꯔꯒꯅ ꯑꯩ ꯁꯤꯗ ꯏꯃꯦꯜ ꯑꯦꯀꯥꯎꯟ ꯍꯥꯟꯅꯒꯤ ꯂꯩꯖꯕ ꯑꯣꯏꯇꯥꯔꯒꯗꯤ ꯁꯤꯗ ꯑꯗꯨꯝ ꯁꯥꯏꯟ ꯏꯟ ꯇꯧꯖꯈꯤꯗꯧꯅꯤ꯫ ꯑꯗꯣ ꯑꯩ ꯍꯥꯡꯕ ꯑꯃ ꯆꯪꯉꯤ, ꯃꯗꯨ ꯍꯥꯡꯒꯗꯣꯏꯅꯤ꯫ ꯃꯌꯥꯝ ꯃꯤꯠꯌꯦꯡ ꯇꯥꯃꯤꯟꯅꯁꯤ꯫ gmail.com ꯆꯪꯉꯦ꯫ ꯖꯤꯃꯦꯜ ꯆꯪꯉꯒ ꯀ꯭ꯔꯤꯌꯦꯠ ꯑꯦꯀꯥꯎꯟ ꯆꯪꯉꯦ꯫ ꯀ꯭ꯔꯤꯌꯦꯠ ꯑꯦꯀꯥꯎꯟ ꯆꯪꯕ ꯀꯥꯟꯗ ꯑꯩꯈꯣꯏꯒꯤ ꯖꯤꯃꯦꯜꯒꯤ ꯑꯩꯈꯣꯏꯒꯤ ꯐꯥꯔꯁ ꯅꯦꯝ, ꯂꯥꯁ ꯅꯦꯝ ꯄꯤꯕ ꯇꯥꯔꯦ꯫ ꯐꯥꯔꯁ ꯅꯦꯝꯁꯦ ꯃꯅꯤꯄꯨꯔ, ꯑꯩꯅ ꯏꯃꯥ ꯍꯥꯏꯅ ꯊꯣꯜꯂꯦ꯫ ꯑꯗꯨꯒ ꯑꯩꯒꯤ ꯑꯩꯈꯣꯏ ꯏꯃꯦꯜꯒꯤ ꯀꯩꯅꯣꯁꯦ, IDꯁꯦ ꯃꯅꯤꯄꯨꯔ ꯏꯃꯥ 123, ꯆꯥꯎꯔꯥꯛꯄ ꯑꯃ ꯊꯝꯕꯅꯦ꯫ ꯁꯤ ꯌꯥꯕ ꯌꯥꯗꯕ ꯌꯥꯏ꯫ ꯄꯥꯁꯋꯥꯔꯗ ꯄꯤꯔꯦ꯫ ꯄꯥꯁꯋꯥꯔꯗ ꯀꯟꯐꯥꯔꯝ ꯇꯧꯔꯤ꯫ ꯑꯗꯨ ꯁꯤꯗ ꯑꯩꯒꯤ ꯃꯣꯕꯥꯏꯜ ꯅꯝꯕꯔ ꯑꯃ ꯆꯪꯉꯦ꯫ ꯃꯣꯕꯥꯏꯜ ꯅꯝꯕꯔꯁꯤꯗ ꯑꯩꯈꯣꯏꯒꯤ ꯀꯣꯗ ꯑꯃ ꯂꯥꯛꯀꯗꯕꯅꯤ, ꯖꯤꯃꯦꯜ ꯏꯃꯦꯜ ꯑꯦꯀꯥꯎꯟ ꯍꯥꯡꯕꯒꯤ ꯍꯥꯏꯇꯥꯔꯦ꯫ ꯑꯩ ꯃꯣꯕꯥꯏꯜ ꯅꯝꯕꯔꯁꯦ ꯑꯩꯅ ꯈꯨꯝꯖꯤꯟꯖꯕꯅꯤ꯫ ꯃꯁꯤ ꯁꯨꯝ ꯑꯩꯉꯣꯟꯗꯁꯨ ꯄ꯭ꯔꯥꯏꯚꯦꯠꯀꯤ ꯑꯣꯏꯅ ꯁꯨꯝ ꯀꯩꯅꯣ ꯇꯧꯅꯕꯒꯤꯗꯃꯛꯇ ꯈꯨꯝꯖꯕꯅꯤ꯫ ꯑꯗꯣ ꯃꯁꯤꯗ ꯑꯩꯒꯤ ꯏꯃꯦꯜ, ꯃꯣꯕꯥꯏꯜ ꯅꯝꯕꯔꯁꯤꯗ ꯃꯦꯁꯦꯖ ꯑꯃ ꯂꯥꯛꯑꯅꯤ꯫ ꯃꯦꯁꯦꯖꯁꯤ ꯀꯣꯗ ꯑꯃ ꯂꯥꯛꯀꯗꯣꯏꯅꯤ ꯏꯃꯦꯜ ꯍꯥꯡꯕꯒꯤ꯫ ꯑꯗꯨꯗꯣ ꯑꯩꯅ ꯚꯦꯔꯤꯐꯥꯏ ꯇꯧꯔꯕ ꯃꯇꯨꯡꯗ ꯏꯃꯦꯜꯁꯦ ꯍꯥꯡꯕ ꯌꯥꯒꯗꯣꯏꯅꯤ꯫ ꯑꯗꯣ ꯀꯣꯗꯁꯦ ꯂꯥꯛꯑꯦ, ꯀꯣꯗꯁꯦ ꯅꯝꯃꯦ ꯍꯥꯏꯇꯥꯔꯦ꯫ ꯗꯦꯠ ꯑꯣꯐ ꯕꯥꯔꯊ ꯄꯤꯔꯅꯤ꯫ ꯗꯦꯠ ꯑꯣꯐ ꯕꯥꯔꯊꯁꯦ ꯑꯩꯅ ꯆꯥꯎꯔꯥꯛꯄ ꯁꯨꯝ ꯁꯥꯖꯟꯈ꯭ꯔꯅꯤ꯫ ꯆꯞ ꯆꯥꯕ ꯑꯩ ꯏꯁꯥꯒꯤ ꯅꯠꯆꯗꯦ꯫ ꯁꯤ ꯌꯥꯔꯦ꯫ ꯏꯃꯦꯜ ꯑꯃ ꯍꯥꯡꯉꯦ ꯁꯨꯃꯥꯏꯅ ꯇꯧꯗꯅ꯫ ꯏꯃꯦꯜ ꯍꯥꯡꯉ ꯃꯇꯨꯡꯗ ꯑꯩ ꯀꯩꯗꯧꯕ ꯇꯥꯏ? ꯑꯩꯈꯣꯏꯒꯤ ꯌꯨꯇꯨꯕꯇ ꯆꯪꯒꯅꯤ꯫ ꯌꯨꯇꯨꯕꯁꯤꯗ ꯑꯩꯅ ꯅꯥꯀꯟꯒꯤ ꯁꯥꯏꯟ ꯏꯟꯁꯦ ꯆꯪꯒꯗꯧꯅꯤ꯫ ꯁꯥꯏꯟ ꯏꯟ ꯆꯪꯕ ꯀꯥꯟꯗ ꯁꯤ ꯆꯪꯉꯦ꯫ ꯑꯣꯇꯣꯃꯦꯇꯤꯀꯦꯂꯤ ꯁꯥꯏꯟ ꯏꯟ ꯇꯧꯔ ꯂꯩꯔꯝꯃꯦꯀꯣ꯫ ꯁꯥꯏꯟ ꯏꯟ ꯇꯧꯔꯝꯕꯅꯤꯅ ꯑꯩꯒꯤ ꯌꯨꯇꯨꯕꯁꯦ ꯀꯔꯤ ꯍꯥꯏꯅ ꯆꯦꯅꯦꯜꯁꯦ ꯃꯃꯤꯡ ꯊꯣꯟꯒꯗꯒꯦ ꯍꯥꯏꯔꯦ꯫ ꯑꯩꯅ ꯑꯗꯨꯝ ꯃꯅꯤꯄꯨꯔ ꯏꯃꯥ ꯍꯥꯏꯅ ꯊꯣꯜꯂꯦ꯫ ꯆꯦꯅꯦꯜ ꯃꯃꯤꯡꯁꯦ ꯑꯗꯨꯝ ꯁꯤ ꯁꯦꯝꯕ ꯌꯥꯔꯦ꯫ ꯍꯥꯟꯅꯒꯤ ꯂꯩꯍꯟꯒꯦꯔꯥ? ꯑꯗꯨꯅ ꯑꯩꯅ ꯏꯃꯦꯜꯗꯣ ꯑꯩꯅ ꯍꯥꯟꯅ ꯁꯦꯝꯃ ꯊꯝꯈꯤꯕꯩꯅꯤ꯫ ꯑꯗꯨꯒ ꯄ꯭ꯔꯣꯐꯥꯏꯜ ꯄꯤꯛꯆꯔ ꯍꯥꯞꯄ ꯌꯥꯔꯦ꯫ ꯑꯗꯨꯒ ꯀꯁꯇꯃꯥꯏꯖ ꯆꯦꯅꯦꯜ ꯁꯤꯗ ꯆꯪꯕ ꯇꯥꯔꯦ꯫ ꯀꯁꯇꯃꯥꯏꯖ ꯆꯦꯅꯦꯜ ꯆꯪꯒꯅꯤ꯫ ꯑꯗꯨꯒ ꯑꯩꯒꯤ ꯆꯦꯅꯦꯜ ꯑꯥꯔꯠ ꯁꯦꯝꯕ ꯌꯥꯏ꯫ ꯑꯗꯨꯒ ꯑꯩꯒꯤ ꯆꯦꯅꯦꯜꯁꯤꯒꯤ ꯃꯇꯥꯡꯗ ꯑꯩꯒꯤ ꯗꯤꯁꯀ꯭ꯔꯤꯞꯁꯟ ꯍꯥꯏꯇꯥꯔꯦ, ꯑꯗꯩ ꯀꯔꯤꯒꯤ ꯃꯇꯥꯡꯗ ꯆꯦꯅꯦꯜ ꯑꯁꯦ ꯍꯥꯡꯕꯅꯣ ꯍꯥꯏꯕꯗꯨ ꯃꯌꯥꯝꯅ ꯍꯦꯛ ꯚꯤꯌꯨꯋꯔ ꯀꯥꯡꯕꯨ ꯅꯠꯇ꯭ꯔꯒ ꯁꯕꯁꯀ꯭ꯔꯥꯏꯕꯔ ꯀꯥꯡꯕꯨꯅ ꯆꯪꯉꯒ ꯌꯦꯡꯕ ꯅꯨꯡꯉꯥꯏꯅꯕꯒꯤꯗꯃꯛꯇꯅꯤ꯫ ꯑꯩꯅ ꯗꯤꯁꯀ꯭ꯔꯤꯞꯁꯟ ꯑꯃ ꯆꯥꯎꯔꯥꯛꯄ ꯑꯃ ꯄꯤꯕ ꯇꯥꯔꯦ ꯆꯦꯅꯦꯜꯁꯤꯒꯤ ꯃꯔꯝꯗ꯫ ꯁꯦꯞ ꯇꯧꯔꯦ꯫ ꯑꯗꯨꯒ ꯁꯤꯗ ꯆꯦꯅꯦꯜ ꯑꯥꯔꯠ ꯍꯥꯏꯁꯦ ꯑꯩꯈꯣꯏꯒꯤ ꯌꯨꯇꯨꯕ ꯆꯦꯅꯦꯜꯁꯦ ꯑꯩꯈꯣꯏꯒꯤ ꯁꯕꯁꯀ꯭ꯔꯥꯏꯕꯔ ꯅꯠꯇ꯭ꯔꯒ ꯚ꯭ꯌꯨꯋꯔꯁꯤꯡꯅ ꯑꯩꯒꯤ ꯆꯦꯅꯦꯜꯁꯤꯗ ꯗꯥꯏꯔꯦꯛ ꯆꯪꯁꯤꯜꯂꯛꯄ ꯃꯇꯝꯗ ꯃꯥꯒꯤ ꯐꯣꯇꯣ ꯅꯨꯡ ꯀꯩꯀꯥ ꯈꯔ ꯎꯕ ꯐꯪꯉꯤ꯫ ꯎꯕ ꯐꯪꯉꯦ꯫ ꯑꯗꯨꯒꯤ ꯀꯩꯅꯣꯗꯣ, ꯐꯣꯇꯣ ꯑꯃ ꯗꯔꯀꯥꯔ ꯂꯩ ꯍꯥꯏꯕ ꯇꯥꯔꯦ꯫ ꯆꯦꯅꯦꯜ ꯑꯥꯔꯠ ꯁꯦꯝꯕꯅ ꯑꯃ ꯂꯩ꯫ ꯑꯗꯨꯒꯤ ꯃꯇꯨꯡꯗ ꯑꯩꯒꯤ ꯄ꯭ꯔꯣꯐꯥꯏꯜ, ꯆꯦꯅꯦꯜꯒꯤ ꯄ꯭ꯔꯣꯐꯥꯏꯜ ꯁꯦꯝꯕ꯫ ꯆꯦꯅꯦꯜ ꯄ꯭ꯔꯣꯐꯥꯏꯜꯁꯦ ꯑꯩꯅ ꯐꯣꯇꯣꯁꯣꯞꯇ ꯀꯩꯗ ꯁꯦꯝꯕ ꯌꯥꯏ, ꯅꯠꯇ꯭ꯔꯒ ꯑꯩꯒꯤ ꯏꯁꯥꯒꯤ ꯐꯣꯇꯣ ꯍꯥꯞꯀꯠꯄꯁꯨ ꯀꯩꯁꯨ ꯀꯥꯏꯗꯦ꯫ ꯏꯁꯥꯒꯤ ꯐꯣꯇꯣ ꯍꯥꯞꯀꯠꯂꯛꯄ ꯌꯥꯝ ꯐꯩ ꯍꯥꯏꯇꯥꯔꯦ꯫ ꯁꯨꯃꯥꯏꯅ ꯇꯧꯔꯅꯤ꯫ ꯑꯗꯨꯒ ꯑꯩꯒꯤ ꯆꯦꯅꯦꯜ ꯁꯦꯝꯕ ꯂꯣꯏꯔꯦ꯫ ꯁꯤꯗꯤ, ꯁꯤ ꯃꯇꯨꯡꯗꯩꯗꯤ ꯑꯩ ꯚꯤꯗꯤꯑꯣ ꯑꯞꯂꯣꯗ ꯇꯧꯕ ꯌꯥꯔꯦ ꯍꯥꯏꯇꯥꯔꯦ꯫ ꯚꯤꯗꯤꯑꯣꯁꯦ ꯑꯩꯒꯤ ꯃꯣꯕꯥꯏꯜꯗꯁꯨ ꯑꯩꯈꯣꯏꯒꯤ ꯌꯨꯇꯨꯕ ꯁꯣꯐꯋꯦꯌꯔꯁꯦ ꯆꯪꯉꯒ ꯑꯞꯂꯣꯗ ꯑꯗꯨꯝ ꯇꯧꯕ ꯌꯥꯔꯅꯤ, ꯅꯠꯇ꯭ꯔꯒꯅ ꯑꯩꯈꯣꯏꯒꯤ PCꯗ ꯆꯪꯉꯒꯁꯨ ꯁꯨꯃꯥꯏꯅ ꯆꯪꯉꯒ ꯑꯞꯂꯣꯗꯁꯦ ꯇꯧꯔꯒ ꯑꯩꯒꯤ ꯂꯦꯞꯇꯣꯞꯁꯤꯗ ꯌꯥꯎꯕ ꯚꯤꯗꯤꯑꯣꯁꯦ ꯈꯜꯂꯒ ꯑꯞꯂꯣꯗ ꯇꯧꯒꯗꯣꯏꯅꯤ꯫ ꯑꯗꯣ ꯚꯤꯗꯤꯑꯣꯗꯤ ꯍꯥꯟꯅ ꯏꯁꯥꯅ ꯑꯦꯗꯤꯇꯤꯡ ꯇꯧꯕ ꯇꯥꯔꯦ꯫ ꯏꯁꯥꯒꯤ ꯂꯣꯒꯣ ꯍꯥꯞꯄ, ꯏꯁꯥꯒꯤ ꯇꯥꯏꯇꯜꯁ ꯀꯩꯀꯥ ꯃꯌꯥꯝ ꯑꯃ ꯂꯩꯗꯅ, ꯍꯥꯏꯗꯤ ꯋꯥꯍꯩ ꯋꯥꯇꯥ ꯑꯩꯅ ꯊꯥꯅꯤꯡꯕ ꯈꯣꯠꯅꯤꯡꯕ ꯃꯌꯥꯝ ꯑꯦꯗꯤꯇꯤꯡ ꯇꯧꯔ ꯃꯇꯨꯡꯗ ꯑꯞꯂꯣꯗ ꯇꯧꯕꯤꯔꯣ꯫ ꯁꯤꯒꯤ ꯑꯦꯗꯚꯥꯟꯁ ꯁꯦꯠꯇꯤꯡ ꯆꯪꯉꯦ, ꯑꯗꯨꯒ ꯃꯥꯒꯤ ꯀꯦꯇꯦꯒꯣꯔꯤ ꯈꯜꯂꯦ, ꯀꯦꯇꯦꯒꯣꯔꯤ ꯈꯜꯂꯦ, ꯑꯄꯥꯝꯕ ꯍꯥꯏꯇꯥꯔꯦ꯫ ꯑꯗꯣ ꯁꯤꯒꯤ ꯚꯤꯗꯤꯑꯣꯁꯤꯃꯗꯤ ꯑꯩꯅ ꯁꯨꯝ ꯊꯥꯒꯠꯂꯣꯏ, ꯁꯨꯝ ꯆꯥꯎꯔꯥꯛꯄ ꯁꯨꯝ ꯃꯌꯥꯝꯗ ꯑꯩꯅ ꯎꯠꯆꯕ ꯈꯛꯇꯅꯤ꯫ ꯑꯗꯨꯅ ꯍꯥꯟꯅ ꯊꯥꯒꯠꯂꯛꯂꯤꯕ ꯚꯤꯗꯤꯑꯣꯅꯤ, ꯑꯗꯨꯅ ꯃꯁꯤꯃꯗꯤ ꯑꯞꯂꯣꯗ ꯇꯧꯔꯔꯣꯏꯒꯦ꯫ ꯁꯤꯅꯤ ꯆꯦꯅꯦꯜ ꯍꯥꯡꯕ ꯑꯁꯤ, ꯁꯤꯅꯤ ꯌꯥꯝ ꯂꯥꯏ꯫ ꯑꯗꯨꯒ ꯑꯩꯒꯤ ꯏꯁꯥ ꯏꯁꯥꯒꯤ ꯚꯤꯗꯤꯑꯣꯗꯨꯒꯤ ꯃꯇꯨꯡ ꯏꯟꯅ ꯍꯥꯏꯇꯥꯔꯦ, ꯚꯤꯗꯤꯑꯣꯁꯤꯒꯤ ꯃꯇꯨꯡ ꯏꯟꯅ ꯃꯌꯥꯝꯅ ꯁꯕꯁꯀ꯭ꯔꯥꯏꯕ ꯇꯧꯕ, ꯚ꯭ꯌꯨ, ꯑꯗꯨꯒ ꯑꯩꯈꯣꯏꯒꯤ ꯂꯥꯏꯛ ꯇꯧꯕ, ꯑꯁꯤꯗꯤ ꯚꯤꯗꯤꯑꯣꯗꯨꯒꯤ ꯃꯈꯥ ꯄꯣꯜꯂꯦ꯫ ꯑꯗꯨꯅ ꯏꯁꯥ ꯏꯁꯥꯅ ꯁꯦꯝꯃꯤꯕ ꯚꯤꯗꯤꯑꯣꯁꯤ ꯌꯥꯝꯅ ꯃꯒꯨꯟ ꯂꯩꯍꯟꯕꯤꯕ, ꯑꯗꯨꯒ ꯃꯌꯥꯝꯗ ꯃꯦꯁꯦꯖ ꯄꯤꯕ ꯌꯥꯕ ꯑꯗꯨꯒꯨꯝꯕ ꯚꯤꯗꯤꯑꯣ ꯀꯌꯥ ꯑꯃ ꯁꯦꯝꯕ ꯌꯥꯏ꯫ ꯑꯗꯨ ꯅꯠꯇ꯭ꯔꯒꯅ ꯑꯩꯈꯣꯏꯒꯤ ꯕ꯭ꯂꯣꯒꯤꯡꯒ ꯇꯧꯅꯔꯤꯕꯁꯤꯡꯁꯦ ꯑꯁꯤꯁꯨ ꯑꯗꯨꯝ ꯌꯥꯏ, ꯁꯤ ꯌꯥꯝ ꯐꯩ꯫ ꯃꯔꯨꯑꯣꯏꯅ ꯑꯩꯈꯣꯏꯒꯤ ꯑꯩꯅ ꯑꯔꯣꯏꯕꯗ ꯑꯩꯅ ꯍꯥꯏꯅꯤꯡꯕꯗꯤ ꯑꯇꯩ ꯀꯩꯁꯨ ꯅꯠꯇꯦ꯫ ꯆꯦꯅꯦꯜ ꯑꯃ ꯍꯥꯡꯉꯒꯗꯤ ꯆꯦꯅꯦꯜꯁꯤ ꯁꯨꯝ ꯚꯤꯗꯤꯑꯣꯁꯦ ꯑꯞꯂꯣꯗ ꯁꯨꯝ ꯇꯧꯒꯗꯣꯏꯅꯤ꯫ ꯑꯞꯂꯣꯗ ꯁꯨꯝ ꯇꯧꯔꯒꯁꯨ ꯑꯩꯈꯣꯏꯒꯤ ꯌꯨꯇꯨꯕꯁꯦ, ꯑꯩꯒꯤ ꯏꯁꯥꯒꯤ ꯆꯦꯅꯦꯜꯁꯦ ꯃꯣꯅꯤꯇꯥꯏꯖ ꯇꯧꯗ꯭ꯔꯒꯗꯤ ꯌꯨꯇꯨꯕꯔ ꯑꯃ ꯑꯣꯏꯕꯒꯤ ꯁꯨꯝ ꯄꯨꯛꯅꯤꯡꯁꯦ ꯍꯟꯊꯔꯛꯄ ꯑꯗꯨꯃꯥꯏꯅ ꯑꯣꯏꯒꯅꯤ ꯍꯥꯏꯕ ꯇꯥꯔꯦ꯫ ꯑꯗꯨꯅ ꯌꯨꯇꯨꯕꯁꯦ ꯑꯩꯒꯤ ꯆꯦꯅꯦꯜ ꯑꯃ ꯍꯥꯡꯉꯦ ꯍꯥꯏꯗꯨꯅꯁꯨ ꯑꯩ ꯃꯣꯅꯤꯇꯥꯏꯖ ꯇꯧꯍꯟꯕ ꯌꯥꯝꯅ ꯃꯔꯨ ꯑꯣꯏ꯫ ꯃꯣꯅꯤꯇꯥꯏꯖ ꯇꯧꯅꯕꯒꯤꯗꯃꯛꯇ ꯀꯩꯗꯧꯒꯗꯒꯦ ꯍꯥꯏꯕ ꯇꯥꯔꯗꯤ, ꯆꯦꯅꯦꯜ ꯑꯃ ꯍꯥꯡꯉꯦ, ꯆꯦꯅꯦꯜꯁꯤꯗ ꯑꯩꯅ ꯁꯕꯁꯀ꯭ꯔꯥꯏꯕꯔꯁꯦ 1000 ꯌꯧꯕ, 1000 ꯄ꯭ꯂꯁ ꯑꯩꯈꯣꯏꯒꯤ 4000 ꯋꯥꯆ ꯑꯋꯥꯔ ꯍꯥꯏꯕ ꯑꯃ ꯂꯩ꯫ 4000 ꯋꯥꯆ ꯑꯋꯥꯔ ꯌꯧꯔꯕ, 1000 ꯁꯕꯁꯀ꯭ꯔꯥꯏꯕꯔ ꯑꯣꯏꯔꯕ, ꯑꯗꯨ ꯑꯣꯏꯇꯥꯔꯗꯤ ꯃꯥꯒꯤ ꯆꯦꯅꯦꯜꯗꯨ ꯃꯣꯅꯤꯇꯥꯏꯖ ꯇꯧꯕꯒꯤ ꯄ꯭ꯔꯣꯁꯦꯁꯁꯦ ꯑꯩꯈꯣꯏꯅ ꯑꯦꯄ꯭ꯂꯥꯏ ꯇꯧꯕ ꯌꯥꯔꯦ꯫ ꯑꯦꯄ꯭ꯂꯥꯏ ꯇꯧꯔꯒꯁꯨ ꯍꯦꯛꯇ ꯆꯦꯅꯦꯜꯁꯦ ꯌꯨꯇꯨꯕꯁꯤꯅ ꯍꯦꯛꯇ ꯑꯦꯄ꯭ꯔꯨꯞ ꯇꯧꯔꯛꯑꯣꯏ ꯃꯣꯅꯤꯇꯥꯏꯖꯀꯤꯗꯃꯛꯇ꯫ ꯀꯩꯒꯤꯅꯣ ꯍꯥꯏꯕ ꯃꯇꯝꯗ ꯃꯍꯥꯛꯅ ꯊꯥꯒꯠꯂꯤꯕ ꯚꯤꯗꯤꯑꯣꯁꯤꯡ ꯑꯗꯨ ꯀꯔꯝ ꯀꯔꯝꯕ ꯚꯤꯗꯤꯑꯣꯅꯣ ꯍꯥꯏꯕꯁꯦ ꯃꯨꯟꯅ ꯌꯦꯡꯈꯤꯅꯤ ꯍꯥꯏꯇꯥꯔꯦ, ꯔꯤꯚ꯭ꯌꯨ ꯇꯧꯈꯤꯅꯤ ꯌꯥꯝ ꯐꯖꯅ꯫ ꯔꯤꯚ꯭ꯌꯨ ꯇꯧꯔꯕ ꯃꯇꯨꯡꯗ ꯚꯤꯗꯤꯑꯣꯁꯦ, ꯃꯥꯒꯤ ꯆꯦꯅꯦꯜꯁꯦ ꯃꯣꯅꯤꯇꯥꯏꯖ ꯇꯧꯕ ꯌꯥꯏ ꯌꯥꯗꯦ ꯍꯥꯏꯁꯦ ꯃꯣꯏꯅ ꯑꯦꯄ꯭ꯔꯨꯞ ꯇꯧꯔꯛꯀꯗꯣꯏꯅꯤ꯫ ꯑꯗꯨꯅ ꯃꯣꯅꯤꯇꯥꯏꯖ ꯇꯧꯕ ꯌꯥꯍꯟꯒꯦ ꯍꯥꯏꯕ ꯇꯥꯔꯒꯗꯤ ꯑꯩꯅ ꯏꯁꯥꯅ ꯊꯥꯒꯠꯂꯤꯕ ꯚꯤꯗꯤꯑꯣꯁꯦ ꯏꯁꯥꯒꯤ ꯑꯣꯏꯖꯕ, ꯍꯥꯏꯕꯗꯤ ꯃꯤꯉꯣꯟꯗꯒꯤ ꯗꯨꯄ꯭ꯂꯤꯀꯦꯠ, ꯍꯥꯏꯕꯗꯤ ꯃꯤꯉꯣꯟꯗꯒꯤ ꯂꯧꯔꯨꯗꯕ ꯑꯗꯨꯒꯨꯝꯕ ꯑꯣꯏꯕ ꯇꯥꯕ꯫ ꯃꯤꯉꯣꯟꯗꯒꯤ ꯁꯤꯖꯤꯟꯅꯔꯒ ꯐꯤꯂꯝꯗꯒꯤ ꯂꯧꯊꯣꯛꯑꯒ ꯊꯥꯒꯠꯄ, ꯑꯗꯒꯤ ꯐꯣꯇꯣ ꯊꯥꯒꯠꯄ ꯀꯌꯥ ꯑꯃ ꯁꯨꯝ ꯃꯃꯥꯡꯉꯩ ꯀꯌꯥ ꯑꯃ ꯇꯧꯅꯔꯝꯕꯁꯤꯡꯁꯦ ꯃꯁꯤ ꯃꯣꯅꯤꯇꯥꯏꯖ ꯑꯝꯇ ꯌꯥꯗꯦ꯫ ꯍꯧꯖꯤꯛ ꯌꯥꯝ ꯀꯟꯅ ꯆꯦꯛꯁꯤꯜꯂꯕꯅꯦ꯫ ꯑꯗꯨꯅ ꯌꯨꯇꯨꯕꯁꯦ ꯌꯥꯝꯅꯁꯨ ꯂꯥꯏꯔꯨꯅꯤ ꯍꯥꯏꯕ ꯇꯥꯔꯦ꯫ ꯃꯁꯤ ꯑꯩꯅ ꯃꯍꯥꯛꯀꯤ ꯔꯨꯜ ꯔꯤꯒꯨꯂꯦꯁꯟ ꯃꯌꯥꯝꯁꯦ, ꯇꯥꯔꯝ ꯑꯦꯟ ꯀꯟꯗꯤꯁꯟ ꯃꯌꯥꯝꯁꯦ ꯃꯨꯟꯅ ꯅꯩꯅꯔꯒ ꯆꯦꯅꯦꯜ ꯑꯃ ꯁꯦꯝꯕ ꯑꯣꯏꯇꯥꯔꯒꯗꯤ ꯌꯥꯝ ꯂꯥꯏꯅ ꯃꯣꯅꯤꯇꯥꯏꯖ ꯇꯧꯒꯅꯤ꯫ ꯑꯗꯨꯒ ꯁꯕꯁꯀ꯭ꯔꯥꯏꯕꯔ ꯇꯥꯟꯕ ꯈꯣꯠꯄ ꯑꯗꯨꯗꯤ, ꯅꯠꯇ꯭ꯔꯒ ꯚ꯭ꯌꯨ ꯐꯪꯕ ꯈꯣꯠꯄ ꯑꯗꯨꯗꯤ ꯏꯁꯥ ꯏꯁꯥꯅ ꯊꯥꯒꯠꯂꯛꯄ ꯚꯤꯗꯤꯑꯣꯗꯨꯒꯤ ꯃꯈꯥ ꯄꯣꯜꯂꯦ꯫ ꯍꯥꯏꯕꯗꯤ ꯂꯝꯗꯝꯁꯤꯗ ꯑꯩꯈꯣꯏꯒꯤ ꯚꯤꯗꯤꯑꯣꯁꯦ ꯀꯔꯝꯕꯅ ꯍꯦꯟꯅ ꯌꯦꯡꯅꯤꯡꯕꯒꯦ ꯈꯣꯠꯄꯒꯦ ꯍꯥꯏꯕꯁꯦ ꯃꯌꯥꯝ ꯍꯦꯟꯅ ꯈꯪꯅꯔꯕ ꯄꯣꯠꯅꯤ꯫ ꯑꯗꯨꯅ ꯚ꯭ꯌꯨꯒꯤꯗꯃꯛꯇꯗꯤ ꯏꯁꯥ ꯏꯁꯥꯅ ꯚꯤꯗꯤꯑꯣ ꯈꯜꯂ ꯈꯜꯂ ꯁꯦꯝꯃ ꯊꯥꯒꯠꯄꯤꯔꯣ꯫ ꯑꯗꯨꯒ ꯁꯕꯁꯀ꯭ꯔꯥꯏꯕꯔꯒꯤ ꯑꯣꯏꯇꯥꯔꯒꯗꯤ ꯃꯌꯥꯝ, ꯍꯥꯏꯗꯤ ꯚ꯭ꯌꯨꯋꯔꯁꯤꯡꯗꯨꯅ ꯅꯪꯒꯤ ꯆꯦꯅꯦꯜ ꯑꯁꯤ ꯌꯦꯡꯕ ꯃꯇꯝꯗ ꯌꯥꯝꯅ ꯅꯨꯡꯉꯥꯏꯔꯕ, ꯃꯈꯣꯏꯗ ꯀꯥꯟꯅꯕ ꯄꯤꯔꯕ, ꯑꯗꯨ ꯑꯣꯏꯇꯥꯔꯗꯤ ꯁꯣꯏꯗꯅ ꯑꯗꯨꯝ ꯁꯕꯁꯀ꯭ꯔꯥꯏꯕ ꯇꯧꯔꯛꯀꯅꯤ ꯍꯥꯏꯅ ꯃꯌꯥꯝꯗ ꯊꯝꯖꯒꯦ꯫ ꯂꯣꯏꯅꯅ ꯉꯁꯤꯒꯤ ꯚꯤꯗꯤꯑꯣꯁꯤ ꯃꯤꯠꯌꯦꯡ ꯇꯥꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯆꯦꯅꯦꯜ ꯑꯁꯤꯅ ꯉꯁꯤ ꯊꯥꯒꯠꯆꯔꯤꯕ ꯚꯤꯗꯤꯑꯣꯁꯤ ꯃꯃꯥꯡꯗ ꯑꯩꯅ ꯊꯥꯒꯠꯆꯈꯤꯕ ꯌꯨꯇꯨꯕꯀꯤ ꯃꯔꯝꯗ ꯍꯥꯏꯐꯦꯠ ꯆꯥꯎꯔꯥꯛꯄ ꯈꯔ ꯄꯜꯂꯨꯕꯅꯤ꯫ ꯑꯗꯨꯅ ꯑꯩꯈꯣꯏꯒꯤ ꯁꯕꯁꯀ꯭ꯔꯥꯏꯕꯔ ꯈꯔꯅ ꯆꯦꯅꯦꯜ ꯀꯃꯥꯏꯅ ꯍꯥꯡꯒꯗꯒꯦ ꯍꯥꯏꯒꯤ ꯁ꯭ꯇꯦꯞ ꯕꯥꯏ ꯁ꯭ꯇꯦꯞ ꯈꯔ ꯇꯥꯛꯄꯤꯌꯨ ꯍꯥꯏꯔꯛꯄꯅꯦ꯫ ꯑꯗꯨꯅ ꯚꯤꯗꯤꯑꯣꯁꯤ ꯊꯥꯒꯠꯆꯕꯅꯤ꯫ ꯃꯌꯥꯝ ꯃꯤꯠꯌꯦꯡ ꯇꯥꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅꯅ ꯚꯤꯗꯤꯑꯣ ꯑꯁꯤꯕꯨ ꯂꯥꯏꯛ ꯇꯧꯕꯤꯌꯨ, ꯁꯤꯌꯔ ꯇꯧꯕꯤꯌꯨ, ꯂꯣꯏꯅꯅ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯌꯨ ꯍꯥꯏꯖꯔꯤ꯫ ꯂꯣꯏꯅꯅ ꯁꯕꯁꯀ꯭ꯔꯥꯏꯕ ꯇꯧꯔꯕ ꯃꯇꯨꯡꯗ ꯕꯦꯜ ꯕꯇꯟ ꯑꯥꯏꯀꯣꯟ ꯑꯃ ꯊꯣꯛꯂꯛꯂꯤꯕ ꯑꯗꯨ ꯀ꯭ꯂꯤꯛ ꯇꯧꯕꯤꯔꯝꯃꯨ ꯍꯥꯏꯅ ꯃꯌꯥꯝꯗ ꯅꯤꯡꯁꯤꯡꯖꯔꯤ꯫ ꯃꯔꯝꯗꯤ ꯑꯩꯍꯥꯛꯅ ꯃꯇꯨꯡꯗ ꯑꯅꯧꯕ ꯚꯤꯗꯤꯑꯣ ꯑꯃ ꯊꯥꯒꯠꯂꯛꯄ ꯃꯇꯝꯗ ꯃꯗꯨꯒꯤ ꯅꯣꯇꯤꯐꯤꯀꯦꯁꯟ ꯑꯣꯏꯅ ꯃꯌꯥꯝꯗ ꯐꯪꯅꯕꯒꯤꯗꯃꯛꯇꯅꯤ ꯍꯥꯏꯅ ꯑꯃꯨꯛꯀ ꯍꯟꯅ ꯅꯤꯡꯁꯤꯡꯖꯒꯦ꯫ ꯚꯤꯗꯤꯑꯣꯁꯤꯕꯨ ꯃꯤꯠꯌꯦꯡ ꯇꯥꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ Thank you, thank you very much.